ꯏꯃꯥ ꯍꯣꯏꯁꯦ, ꯑꯗꯣ ꯏꯃꯥ ꯍꯣꯏ, ꯑꯩꯅ ꯍꯥꯏꯕꯗꯤ ꯅꯆꯥ ꯑꯩꯅ ꯍꯥꯏꯖꯅꯤꯡꯕꯗꯤꯀꯣ, ꯑꯩꯈꯣꯏꯁꯦ, ꯑꯩꯈꯣꯏ ꯑꯃꯈꯛꯇꯅꯦꯕꯀꯣ꯫ ꯃꯥꯅꯦ, ꯃꯥꯅꯦ꯫ ꯁꯨꯃꯥꯏꯅ ꯍꯔꯥꯎ ꯇꯌꯥꯝꯅꯀꯣ, ꯍꯔꯥꯎ ꯇꯌꯥꯝꯅ, ꯑꯩꯈꯣꯏ ꯏꯆꯤꯜ ꯏꯅꯥꯎꯅꯤ ꯑꯃꯠꯇꯅꯤ꯫ ꯁꯤ ꯇꯧꯔꯝꯕꯁꯤꯗ ꯑꯩꯈꯣꯏꯅ ꯍꯔꯥꯎꯗꯅ, ꯑꯩꯈꯣꯏꯅ ꯌꯥꯎꯅꯤꯡꯗꯅ ꯌꯥꯎꯖꯕꯅꯦꯕ꯫ ꯑꯣ, ꯃꯥꯅꯦ꯫ ꯑꯩꯁꯤꯅ ꯏꯃꯥ ꯍꯣꯏꯅ ꯂꯥꯛꯄꯗꯣ ꯉꯁꯥꯏ ꯅꯆꯥ ꯑꯩꯉꯣꯟꯗ ꯍꯔꯥꯎ ꯑꯍꯥꯟꯕꯃꯛꯇꯗ ꯑꯩꯒꯤ ꯚꯤꯗꯤꯑꯣꯁꯤꯕꯨ ꯌꯦꯡꯕꯤꯔꯤꯕ ꯑꯍꯜ ꯂꯃꯟ, ꯏꯆꯤꯟ ꯏꯅꯥꯎ ꯈ꯭ꯋꯥꯏ ꯄꯨꯝꯅꯃꯛꯄꯨ ꯑꯍꯥꯟꯕꯃꯛꯇꯗ ꯑꯩ ꯀꯣꯛꯅꯅ ꯈꯨꯔꯨꯝꯖꯔꯤ꯫ ꯃꯌꯥꯝ, ꯉꯁꯤꯒꯤ ꯕ꯭ꯂꯣꯒꯁꯤꯗꯤ ꯀꯩ ꯕ꯭ꯂꯣꯒꯅꯣ ꯍꯥꯏꯕ ꯃꯇꯝꯗ, ꯑꯩꯈꯣꯏꯒꯤ ꯆꯍꯤ ꯑꯃꯈꯛꯇꯗ ꯌꯥꯝ ꯇꯥꯡꯅ ꯂꯥꯛꯄ ꯀꯨꯝꯍꯩ ꯃꯈꯜ ꯑꯃꯅꯦꯕꯀꯣ꯫ ꯃꯁꯤꯒꯤ ꯀꯨꯝꯍꯩꯁꯦ ꯑꯩꯈꯣꯏ ꯂꯣꯟꯗ ꯀꯩ ꯀꯧꯒꯦ ꯍꯥꯏꯕ ꯃꯇꯝꯗ, ꯒꯨꯗꯨꯏ ꯍꯥꯏꯔ ꯈꯪꯉꯦꯕꯀꯣ ꯃꯌꯥꯝ ꯀꯣ꯫ ꯒꯨꯗꯨꯏ ꯍꯥꯏꯔ ꯈꯪꯉꯦ꯫ ꯑꯗꯣ ꯒꯨꯗꯨꯏꯁꯦ ꯃꯩꯇꯩꯂꯣꯟꯗꯗꯤ ꯀꯃꯥꯏꯅ ꯀꯧꯒꯦ ꯍꯥꯏꯕ ꯃꯇꯝꯗ, ꯁꯤꯡꯍꯤ ꯊꯛꯄ ꯍꯥꯏꯔ ꯈꯪꯉꯦꯕꯀꯣ ꯃꯌꯥꯝ꯫ ꯑꯗꯣ ꯁꯤꯡꯍꯤ ꯊꯛꯄ ꯍꯥꯏꯔꯒ ꯑꯗꯨꯃꯥꯏꯅ ꯍꯥꯏꯔꯒ ꯈꯪꯅꯩ꯫ ꯊꯥꯏꯅꯗꯒꯤ ꯄꯥꯡꯊꯣꯛꯑꯒ ꯂꯥꯛꯑꯕ ꯀꯨꯝꯍꯩ ꯃꯈꯜ ꯑꯃꯅꯤ꯫ ꯑꯗꯣ ꯃꯁꯤꯒꯤ ꯀꯨꯝꯍꯩꯁꯦ ꯑꯩꯅ ꯍꯧꯕꯗꯒꯤ ꯂꯣꯏꯕ ꯐꯥꯎꯁꯦ ꯑꯩꯅ ꯃꯌꯥꯝꯗ ꯀꯃꯥꯏ ꯀꯃꯥꯏ ꯇꯧꯏ, ꯀꯩ ꯀꯩ ꯆꯪꯉꯤ ꯈꯣꯠꯂꯤ ꯍꯥꯏꯕꯗꯣꯀꯣ, ꯀꯃꯥꯏꯅ ꯄꯥꯡꯊꯣꯛꯏ ꯍꯥꯏꯕ ꯃꯗꯨꯒꯨꯝꯕꯅꯆꯤꯡꯕ ꯃꯌꯥꯝꯗ ꯑꯩꯅ ꯈꯔ ꯃꯌꯥꯝꯗ ꯑꯩꯅ ꯁꯨꯒꯥꯏꯅ ꯑꯗꯨꯝ ꯎꯍꯜꯂꯛꯀꯦꯀꯣ꯫ ꯃꯌꯥꯝ ꯌꯦꯡꯃꯤꯟꯅꯁꯦꯕꯀꯣ ꯃꯌꯥꯝ꯫ ꯑꯩꯈꯣꯏꯒꯤ ꯃꯁꯤꯒꯤ ꯀꯨꯝꯍꯩꯁꯤꯗ ꯀꯃꯥꯏꯅ ꯇꯧꯒꯦ ꯍꯥꯏꯕ ꯃꯇꯝꯗ, ꯑꯗꯣ ꯑꯍꯥꯟꯕꯗ ꯃꯁꯤꯒꯤ ꯀꯨꯝꯍꯩꯁꯦ ꯇꯧꯕ ꯃꯇꯝꯗ ꯌꯦꯟ ꯑꯃ ꯍꯥꯟꯅ ꯆꯪꯒꯅꯦꯕꯀꯣ꯫ ꯌꯦꯟꯁꯦ ꯍꯥꯟꯅ ꯂꯥꯏ ꯈꯨꯔꯨꯝ ꯊꯣꯛꯀꯅꯤ꯫ ꯂꯥꯏ ꯈꯨꯔꯨꯝ ꯊꯣꯛꯄ ꯍꯥꯏꯁꯦ, ꯃꯗꯨꯒꯤ ꯌꯦꯟꯗꯣ ꯑꯩꯈꯣꯏꯒꯤꯗ, ꯑꯩꯈꯣꯏ ꯂꯥꯏ ꯈꯨꯔꯨꯝꯕ ꯍꯥꯏꯁꯦ ꯑꯩꯈꯣꯏ ꯂꯣꯟꯗꯗꯤ ꯀꯩꯅꯣ ꯀꯧꯋꯦ, ꯅꯞꯀꯥꯎꯃꯩ ꯍꯥꯏꯌꯦꯕꯀꯣ꯫ ꯅꯞꯀꯥꯎꯃꯩ ꯍꯥꯏꯔꯒ ꯑꯗꯨꯃꯥꯏꯅ ꯍꯥꯏꯔꯒ ꯈꯪꯅꯩ꯫ ꯑꯗꯣ ꯃꯩꯇꯩꯂꯣꯟꯗꯅ ꯐꯧꯔꯧꯕ ꯍꯥꯏꯕ꯭ꯔꯥ ꯑꯗꯨꯃꯥꯏꯅ ꯍꯥꯏꯌꯦꯅ ꯍꯥꯏꯌꯦꯕꯀꯣ꯫ ꯑꯗꯣ ꯑꯩ ꯌꯥꯝ ꯌꯧꯅꯃꯛꯇꯤ ꯈꯪꯗ꯭ꯔꯦꯕꯀꯣ꯫ ꯃꯩꯇꯩꯂꯣꯟꯗꯀꯣ ꯆꯨꯝꯔꯝꯕ ꯌꯥꯏ, ꯂꯥꯜꯂꯝꯕ ꯌꯥꯏꯀꯣ꯫ ꯑꯗꯨꯅ ꯃꯌꯥꯝ, ꯑꯗꯨꯗꯤ ꯍꯣꯔꯦꯟ ꯂꯥꯏ ꯈꯨꯔꯨꯝꯕ ꯈꯣꯠꯄ ꯃꯇꯝꯗ ꯃꯌꯥꯝ ꯌꯦꯡꯃꯤꯟꯅꯔꯁꯤ꯫ ꯃꯌꯥꯝ ꯚꯤꯗꯤꯑꯣꯁꯦ ꯀꯃꯥꯏꯅ ꯇꯧꯒꯦ ꯍꯥꯏꯗꯤ ꯌꯥꯝ ꯅꯨꯡꯉꯥꯏꯒꯗꯕꯗꯤ ꯃꯥꯜꯂꯦ ꯃꯌꯥꯝ, ꯉꯁꯤꯒꯤ ꯚꯤꯗꯤꯑꯣꯁꯦ ꯑꯩꯅ ꯁꯨꯝ ꯈꯟꯕ ꯃꯇꯝꯗꯀꯣ꯫ ꯆꯍꯤ ꯑꯃꯗ ꯑꯃꯨꯛ ꯈꯛꯇ ꯂꯥꯛꯄ ꯀꯨꯝꯍꯩꯅꯦ ꯃꯌꯥꯝ꯫ ꯑꯩ ꯕ꯭ꯂꯣꯒꯁꯦ ꯐꯖꯅ ꯃꯌꯥꯝꯒꯤꯗꯃꯛꯇ ꯑꯩ ꯁꯦꯝꯃꯒꯀꯣ ꯑꯩ ꯊꯥꯒꯠꯂꯛꯑꯒꯦ ꯃꯌꯥꯝ, ꯌꯦꯡꯃꯤꯟꯅꯔꯁꯤ ꯃꯌꯥꯝ꯫ ꯃꯌꯥꯝ, ꯍꯧꯖꯤꯛ ꯂꯥꯏ ꯈꯨꯔꯨꯝꯒꯗꯧꯕ ꯇꯧꯕꯒꯤ ꯍꯧꯖꯤꯛ ꯀꯩꯅꯣꯁꯨ ꯂꯥꯛꯑꯦꯕꯀꯣ꯫ ꯑꯩꯈꯣꯏ ꯏꯄꯥꯇꯣꯟ ꯑꯣꯏꯅ ꯇꯧꯅꯦꯕꯀꯣ ꯃꯌꯥꯝ꯫ ꯌꯦꯡꯃꯤꯟꯅꯔꯁꯤ ꯀꯃꯥꯏꯅ ꯇꯧꯒꯦ ꯍꯥꯏꯕꯗꯣ ꯃꯌꯥꯝ꯫ ꯃꯆꯥ ꯇꯧꯗꯅ ꯁꯥꯏꯃꯨ ꯕꯦꯃꯨ ꯂꯣꯔꯥꯡꯁꯤꯅ ꯁꯥꯏꯃꯨ ꯆꯪꯉꯨꯟꯗꯥ ꯀꯣꯡꯅ ꯒꯟꯁꯥꯅ ꯀꯥꯎꯕꯅꯤꯗꯦ꯫ ꯆꯪꯉꯧ, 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 ꯍꯣꯔꯦꯟ ꯅꯨꯡꯗꯥꯡ ꯆꯪꯉꯧ, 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 ꯇꯣꯈꯥꯛꯀꯤ ꯃꯒꯥꯏꯃꯤꯁꯨ ꯆꯪꯉꯧ, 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 ꯏꯔꯩꯗꯅ ꯄꯨꯒꯥꯏꯃꯤꯁꯨ ꯆꯪꯉꯧ, ꯆꯪꯉꯧ꯫ ꯃꯌꯥꯝ, ꯁꯤꯅꯤ ꯁꯨꯃꯥꯏꯅ ꯇꯧꯒꯅꯤ ꯃꯌꯥꯝ꯫ ꯑꯩꯅ ꯉꯁꯥꯏ ꯂꯥꯏ ꯈꯨꯔꯨꯝꯕ ꯍꯥꯏꯕꯗꯣꯀꯣ, ꯁꯨꯃꯥꯏꯅ ꯍꯥꯟꯅ ꯈꯨꯔꯨꯝ ꯊꯣꯛꯅꯤ꯫ ꯑꯗꯨ ꯈꯨꯔꯨꯝ ꯊꯣꯛꯂꯛꯄ ꯂꯣꯏꯕ ꯃꯇꯝꯗ ꯑꯩ ꯍꯣꯔꯦꯟ ꯃꯊꯪ ꯃꯊꯪ ꯎꯍꯜꯂꯛꯑꯒꯦꯀꯣ ꯃꯌꯥꯝꯀꯣ꯫ ꯄꯔꯥꯁꯦꯅ ꯈꯪꯁꯦ꯫ ꯃꯌꯥꯝ, ꯍꯧꯖꯤꯛꯁꯦ ꯑꯩꯈꯣꯏ ꯊꯧ ꯇꯧꯕ ꯂꯣꯏꯔꯦ꯫ ꯊꯧ ꯇꯧꯕꯁꯦ ꯑꯩꯅ ꯍꯧꯕꯗꯤ ꯂꯣꯏꯐꯥꯎ ꯚꯤꯗꯤꯑꯣꯗꯣ ꯑꯩ ꯎꯍꯟꯕ ꯌꯥꯕꯅꯦꯕꯀꯣ꯫ ꯑꯗꯣ ꯀꯩꯒꯤꯅꯣ ꯍꯥꯏꯀꯥꯟꯗ ꯌꯦꯟ ꯀꯩꯀꯥ ꯍꯥꯠꯄꯒꯤ ꯃꯇꯥꯡ ꯌꯥꯎꯋꯦꯕꯀꯣ꯫ ꯑꯗꯨꯅ ꯑꯩꯅ ꯅꯨꯡꯉꯥꯏꯇꯗꯅ ꯃꯌꯥꯝ ꯃꯇꯦꯛ ꯑꯃꯈꯛꯇꯪ ꯑꯣꯏꯅ ꯅꯝꯃꯦꯕꯀꯣ ꯃꯌꯥꯝ꯫ ꯑꯗꯨ ꯑꯣꯏꯇꯥꯔꯗꯤ ꯃꯌꯥꯝ, ꯍꯧꯖꯤꯛꯁꯦ ꯌꯦꯟꯁꯦ ꯍꯧꯖꯤꯛ ꯁꯦꯝ ꯁꯥꯅꯕ ꯇꯧꯔꯦꯕꯀꯣ꯫ ꯌꯦꯟꯁꯦ ꯑꯃꯨꯛ ꯍꯥꯠꯇꯣꯛꯑꯦ, ꯑꯃꯨꯛ ꯂꯥꯏ ꯈꯨꯔꯨꯝ ꯊꯣꯛꯑꯦ꯫ ꯂꯥꯏ ꯈꯨꯔꯨꯝ ꯊꯣꯛ ꯂꯣꯏꯔꯀꯥꯟꯗ ꯑꯃꯨꯛ ꯁꯦꯝꯗꯣꯏꯅꯦꯕꯀꯣ ꯁꯤꯒꯤ ꯌꯦꯟꯁꯦ꯫ ꯑꯁꯤꯗ ꯂꯩꯔꯦ꯫ ꯇꯣ ꯃꯌꯥꯝ, ꯑꯁꯤ ꯂꯩꯔꯦ ꯌꯦꯟꯗꯣ꯫ ꯁꯤꯅꯦꯕꯀꯣ꯫ ꯑꯩꯈꯣꯏ ꯏꯃꯥꯅ ꯏꯁꯤꯡ ꯑꯁꯥꯕ ꯍꯩꯖꯤꯟꯈ꯭ꯔꯦ꯫ ꯍꯧꯖꯤꯛꯁꯦ ꯃꯌꯥꯝ ꯁꯤꯒꯤꯁꯦ ꯁꯦꯝ ꯁꯥꯕ ꯂꯣꯏꯅ ꯇꯧꯔꯅꯤ꯫ ꯁꯦꯝ ꯁꯥꯕ ꯂꯣꯏꯔꯕ ꯃꯇꯨꯡꯗ ꯑꯃꯨꯛ ꯑꯩꯅ ꯃꯈꯥ ꯇꯥꯅ ꯚꯤꯗꯤꯑꯣꯁꯦ ꯑꯩꯅ ꯃꯄꯥꯟ ꯊꯣꯔꯛꯑꯒ ꯃꯄꯥꯟꯒꯤ ꯐꯤꯕꯝꯗ ꯀꯃꯥꯏꯅ ꯇꯧꯔꯤꯒꯦ ꯍꯥꯏꯕꯗꯣ ꯑꯩꯅ ꯃꯌꯥꯝꯗ ꯎꯍꯜꯂꯛꯑꯒꯦ ꯃꯌꯥꯝ꯫ ꯍꯧꯖꯤꯛꯁꯦ ꯀꯃꯥꯏꯅ ꯇꯧꯒꯦ ꯍꯥꯏꯕ ꯃꯇꯝꯗ ꯑꯩꯁꯦ ꯑꯁꯤꯒꯤ ꯌꯦꯟ ꯀꯩꯀꯥ ꯏꯟꯁꯥꯡ ꯊꯣꯡꯅꯕ ꯈꯣꯠꯅꯕ ꯃꯌꯥꯝꯁꯦ ꯁꯤ ꯍꯥꯟꯅ ꯂꯣꯏ ꯂꯣꯏꯁꯤꯟꯈꯤꯒꯦ꯫ ꯂꯣꯏꯁꯤꯟꯕ ꯃꯇꯨꯡꯗ ꯃꯄꯥꯟ ꯊꯣꯛꯎꯒꯦ꯫ ꯃꯄꯥꯟ ꯊꯣꯛꯑꯒ ꯃꯌꯥꯝ ꯃꯄꯥꯟꯒꯤ ꯐꯤꯕꯝꯗꯣ ꯀꯃꯥꯏꯅ ꯇꯧꯔꯤꯒꯦ ꯍꯥꯏꯕꯗꯣ ꯃꯌꯥꯝ ꯌꯦꯡꯃꯤꯟꯅꯔꯁꯤ꯫ ꯃꯄꯥꯟ ꯊꯣꯛꯑꯗꯤ ꯃꯌꯥꯝ ꯅꯨꯡꯉꯥꯏꯔꯅꯦꯕꯀꯣ ꯃꯌꯥꯝ꯫ ꯑꯩꯈꯣꯏ ꯃꯤ ꯃꯌꯥꯝ ꯊꯦꯡꯅꯗꯅ ꯈꯣꯠꯅꯗꯅ ꯇꯧꯔꯅꯦꯕꯀꯣ, ꯂꯩꯁꯥꯕꯤ ꯃꯌꯥꯝ ꯍꯥꯏꯕ ꯇꯥꯔꯦ꯫ ꯄꯥꯈꯪ ꯃꯌꯥꯝꯅ ꯑꯩꯈꯣꯏ ꯈꯨꯟꯒꯤ ꯂꯩꯁꯥꯕꯤ ꯃꯌꯥꯝꯁꯦ ꯃꯁꯛ ꯐꯖꯕ ꯈꯜꯍꯧꯔꯣ ꯍꯥꯏꯇꯥꯔꯦ ꯍꯣꯔꯦꯟ꯫ ꯑꯗꯨꯗꯤ ꯃꯌꯥꯝ ꯍꯣꯔꯦꯟ ꯌꯦꯡꯃꯤꯟꯅꯔꯁꯤ ꯃꯌꯥꯝ꯫ ꯑꯩꯈꯣꯏ ꯂꯥꯏ ꯈꯨꯔꯨꯝꯕ ꯂꯣꯏꯔꯛꯄꯩ ꯃꯌꯥꯝꯗ ꯀꯩꯅꯣꯝꯃ ꯎꯍꯟꯒꯦꯕꯀꯣ ꯁꯤꯁꯦ꯫ ꯇꯣ ꯁꯤꯁꯦꯀꯣ꯫ ꯁꯤꯁꯦ ꯀꯩꯅꯣ ꯍꯥꯏꯕ ꯃꯇꯝꯗ ꯌꯦꯟ ꯃꯔꯤꯟꯅꯦꯕꯀꯣ, ꯌꯦꯟ ꯃꯔꯤꯟ꯫ ꯑꯩ ꯐꯖꯅ ꯁꯦꯡꯅ ꯎꯍꯜꯂꯛꯀꯦꯀꯣ꯫ ꯇꯣ ꯃꯌꯥꯝ, ꯁꯤꯁꯦ ꯌꯦꯟ ꯃꯔꯤꯟꯅꯦꯕꯀꯣ, ꯁꯥꯡꯕꯅꯦꯕꯀꯣ, ꯑꯥꯗ ꯐꯥꯎꯅꯦꯕꯀꯣ꯫ ꯇꯣ ꯁꯤꯁꯦ꯫ ꯑꯗꯨ ꯑꯣꯏꯇꯥꯔꯗꯤ ꯃꯌꯥꯝ, ꯍꯧꯖꯤꯛ ꯑꯩꯅ ꯑꯩꯈꯣꯏꯒꯤ ꯁ꯭ꯄꯣꯔꯠ ꯇꯧꯐꯝꯗꯀꯣ, ꯍꯥꯏꯕꯗꯤ ꯁꯤꯡꯍꯤ ꯊꯛꯄꯒꯤ ꯁ꯭ꯄꯣꯔꯠ ꯇꯧꯐꯝꯗ ꯊꯣꯛꯎꯔꯁꯤ ꯃꯌꯥꯝ, ꯌꯦꯡꯃꯤꯟꯅꯔꯨꯔꯁꯤ ꯀꯃꯥꯏ ꯀꯃꯥꯏꯅ ꯇꯧꯒꯦ ꯍꯥꯏꯕꯗꯣ ꯃꯌꯥꯝ꯫ ꯃꯣꯏ ꯍꯧꯖꯤꯛ ꯂꯝꯄꯥꯛꯇ ꯂꯥꯡꯕ ꯈꯣꯠꯄ ꯃꯌꯥꯝ ꯇꯧ ꯂꯩꯌꯦꯕꯀꯣ꯫ ꯏꯁꯩ ꯀꯩꯀꯥ ꯊꯥꯔꯒꯀꯣ, ꯍꯥꯏꯕꯗꯤ ꯃꯥꯏꯞ ꯀꯩꯀꯥ ꯂꯥꯎ ꯂꯩꯔꯦ꯫ ꯑꯗꯣ ꯊꯣꯛꯎꯔꯨꯁꯦ, ꯂꯩꯁꯥꯕꯤ ꯃꯌꯥꯝꯁꯨ ꯂꯣꯏ ꯂꯩꯗꯣꯏꯅꯤ ꯃꯌꯥꯝꯁꯤꯗ꯫ ꯍꯥꯏꯐꯦꯠ ꯌꯦꯡꯉꯨꯔꯁꯤ ꯃꯌꯥꯝ꯫ ꯅꯪꯗ ꯌꯨꯇꯨꯕ ꯚꯤꯗꯤꯑꯣ ꯈꯔ ꯅꯝꯈꯣ꯫ ꯃꯌꯥꯝ ꯍꯧꯖꯤꯛ ꯑꯁꯤꯗ, ꯑꯩ ꯃꯩ ꯊꯥꯔꯝꯒꯦ꯫ ꯑꯩꯈꯣꯏ ꯈꯨꯟꯒꯤ ꯂꯩꯁꯥꯕꯤ ꯃꯌꯥꯝ ꯂꯩꯔꯦꯀꯣ ꯁꯤꯗꯀꯣ꯫ ꯃꯌꯥꯝ, ꯍꯥꯏ, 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 ꯍꯥꯏ꯫ ꯑꯩꯈꯣꯏ ꯁꯣꯝꯗ ꯂꯩꯔꯦ ꯃꯌꯥꯝ꯫ ꯃꯌꯥꯝ, ꯍꯧꯖꯤꯛꯁꯦ ꯑꯩꯈꯣꯏꯒꯤ, ꯀꯩ ꯍꯥꯏꯇꯥꯔꯦ, ꯂꯝꯄꯥꯛꯇꯀꯣ, ꯂꯩꯁꯥꯕꯤ ꯄꯥꯈꯪ ꯃꯣꯏꯁꯤ ꯁꯥꯟꯅꯕꯒꯤ ꯍꯥꯏꯕ ꯇꯥꯔꯦꯀꯣ, ꯁ꯭ꯄꯣꯔꯠꯀꯨꯝꯕ ꯍꯥꯏꯕ ꯇꯥꯔꯦ, ꯑꯗꯨꯒꯨꯝꯕ ꯑꯃ ꯁꯥꯟꯅꯔꯅꯤꯕꯀꯣ꯫ ꯍꯧꯖꯤꯛꯇꯤ ꯁꯥꯟꯅꯕ ꯍꯧꯔꯅꯤ꯫ ꯏꯁꯤꯡ ꯀꯩꯀꯥꯁꯨ ꯑꯗꯨꯝ ꯆꯥꯏꯅꯔꯤꯕꯀꯣ ꯃꯌꯥꯝ꯫ ꯑꯗꯣ ꯃꯌꯥꯝ, ꯍꯧꯖꯤꯛꯁꯦ ꯀꯃꯥꯏꯅ ꯇꯧꯒꯦ ꯍꯥꯏ ꯀꯥꯟꯗ, ꯃꯣꯏꯁꯦ ꯍꯧꯖꯤꯛ ꯇꯒ ꯑꯣꯐ ꯋꯥꯔꯗꯣ, ꯊꯧꯔꯤ ꯆꯤꯡꯅꯕꯤꯗꯣ, ꯑꯗꯨꯗꯣ ꯍꯧꯖꯤꯛ ꯃꯣꯏ ꯂꯩꯁꯥꯕꯤ ꯄꯥꯈꯪ ꯃꯣꯏ ꯁꯥꯟꯅꯔꯅꯦꯕꯀꯣ꯫ ꯑꯗꯣ ꯍꯧꯖꯤꯛ ꯁꯥꯟꯅꯕ ꯃꯇꯝꯗ ꯃꯌꯥꯝ, ꯑꯩ ꯃꯌꯥꯝ ꯐꯖꯅ ꯅꯝꯃꯛꯑꯒꯦ ꯃꯌꯥꯝ, ꯑꯗꯨꯗꯤ ꯌꯦꯡꯃꯤꯟꯅꯔꯁꯤ ꯃꯌꯥꯝ꯫ ꯏꯁꯤꯡ ꯆꯣꯠꯂꯦ ꯑꯩꯁꯨ ꯃꯣꯏꯅ ꯍꯩꯔꯛꯄꯗꯒꯤꯀꯣ ꯃꯌꯥꯝ, ꯑꯗꯨ ꯑꯣꯏꯇꯥꯔꯗꯤ ꯃꯌꯥꯝ ꯌꯦꯡꯃꯤꯟꯅꯔꯨꯁꯤ꯫ ꯃꯌꯥꯝ ꯃꯔꯛꯇꯨꯗ ꯖꯦꯟꯖꯦꯟꯒꯤ ꯃꯨꯛꯕꯥꯡꯁꯤꯗ ꯑꯩꯕꯨ ꯑꯃꯐꯥꯎ ꯌꯥꯎꯍꯟꯕꯤꯗ꯭ꯔꯦ꯫ ꯑꯩ ꯁꯥꯎꯔꯦ꯫ ꯅꯣꯡꯃꯇꯪꯁꯨ ꯌꯥꯎꯕꯤꯔꯗꯤ ꯄꯩꯁꯥ ꯈꯔ ꯌꯥꯝꯍꯟꯕꯤꯒꯦ꯫ ꯃꯌꯥꯝ ꯍꯧꯖꯤꯛ ꯁꯣꯝꯗ ꯍꯧꯅ ꯂꯩꯔꯦꯕꯀꯣ, ꯃꯤ ꯃꯌꯥꯝ ꯑꯃ ꯂꯩꯔꯤꯕꯀꯣ ꯁꯤꯗ꯫ ꯃꯧꯁꯤꯡꯁꯨ ꯑꯗꯨꯝ ꯌꯥꯎꯋꯦꯕꯀꯣ, ꯃꯧ ꯌꯥꯎꯔꯦ, ꯑꯗꯒꯤ ꯄꯥꯈꯪ ꯌꯥꯎꯔꯦ, ꯑꯗꯒꯤ ꯃꯣꯏ ꯅꯨꯄꯤ ꯊꯤꯕꯁꯤꯡꯁꯨ ꯑꯗꯨꯝ ꯌꯥꯎꯋꯦꯕꯀꯣ꯫ ꯑꯗꯨꯕꯨ ꯇꯣꯉꯥꯟ ꯇꯣꯉꯥꯟꯅ ꯑꯗꯨꯝ ꯇꯧꯅꯩꯕꯀꯣ꯫ ꯑꯗꯣ ꯃꯌꯥꯝ ꯌꯦꯡꯃꯤꯟꯅꯔꯁꯤ ꯍꯧꯖꯤꯛ꯫ ꯕꯦꯕꯣꯟ ꯅꯩꯔꯦ꯫ ꯑꯩꯈꯣꯏ ꯈꯨꯟꯒꯤ ꯂꯩꯁꯥꯕꯤ ꯀꯥꯡꯕꯨꯅꯦ ꯁꯤꯗ ꯂꯩꯔꯤꯕ ꯃꯌꯥꯝꯁꯤꯅ꯫ ꯍꯧꯖꯤꯛꯁꯦ ꯃꯌꯥꯝ ꯂꯩꯁꯥꯕꯤꯒ ꯄꯥꯈꯪꯒ ꯊꯧꯔꯤ ꯆꯤꯡꯅꯗꯣꯏꯅꯦꯕꯀꯣ꯫ ꯑꯗꯨ ꯆꯤꯡꯅꯕꯗꯣ ꯃꯌꯥꯝ ꯌꯦꯡꯃꯤꯟꯅꯔꯁꯤ ꯃꯌꯥꯝ꯫ ꯂꯩꯁꯥꯕꯤ ꯀꯥꯡꯕꯨꯗꯤ ꯃꯤ ꯌꯥꯝ ꯌꯥꯝꯃꯦꯕꯀꯣ, ꯅꯨꯄꯥꯒꯤꯗꯤ ꯏꯎ ꯎꯗꯦ꯫ ꯄꯥꯏꯔꯣ, ꯄꯥꯏꯔꯣ, ꯏꯕꯣ꯫ ꯌꯥꯎꯔꯣ, ꯌꯥꯎꯔꯣ, ꯏꯕꯣ꯫ ꯍꯧꯖꯤꯛ ꯑꯩꯈꯣꯏꯒꯤ ꯇꯨꯞ ꯑꯣꯐꯔ ꯆꯤꯡꯕꯩꯁꯤꯗ ꯃꯌꯥꯝ ꯑꯩꯈꯣꯏ ꯃꯩꯇꯩ ꯏꯃꯥꯁꯤꯡꯁꯨ ꯌꯥꯎꯔꯦꯀꯣ ꯃꯌꯥꯝ꯫ ꯑꯗꯨꯅ ꯃꯌꯥꯝ ꯌꯦꯡꯃꯤꯟꯅꯔꯁꯤ ꯃꯌꯥꯝ꯫ ꯍꯧꯔꯣ, ꯍꯧꯔꯣ꯫ ꯊꯦꯝꯕ, ꯊꯦꯝꯕ, ꯆꯤꯡꯒꯩꯗ, ꯊꯦꯝꯕ꯫ ꯇꯧꯁꯤꯜꯂꯨ, ꯇꯧꯁꯤꯜꯂꯨ꯫ ꯐꯥꯔꯁ ꯔꯥꯎꯟꯗꯨꯗꯤ ꯃꯌꯥꯝ ꯑꯩꯈꯣꯏ ꯅꯨꯄꯤꯔꯣꯝ ꯁꯥꯏꯗꯅ ꯍꯥꯟꯅ ꯉꯝꯈ꯭ꯔꯦꯕꯀꯣ꯫ ꯑꯗꯣ ꯃꯌꯥꯝ ꯁꯦꯀꯦꯟ ꯔꯥꯎꯟꯗ ꯑꯗꯨ ꯌꯦꯡꯃꯤꯟꯅꯔꯁꯤ ꯑꯃꯨꯛ꯫ ꯑꯣ, ꯍꯣꯏꯅꯦ꯫ ꯏꯅꯦ, ꯀꯩꯅꯣꯝꯇ, ꯏꯅꯦ ꯍꯣꯏꯗꯤ ꯀꯩ ꯂꯝꯗꯩꯅꯣ? ꯑꯩꯈꯣꯏ ꯀꯥꯟꯆꯤꯄꯨꯔꯗꯒꯤ꯫ ꯀꯥꯟꯆꯤꯄꯨꯔꯗꯒꯤ, ꯑꯣ꯫ ꯍꯧꯖꯤꯛꯀꯤ ꯃꯌꯥꯝ ꯁꯦꯀꯦꯟ ꯔꯥꯎꯟꯁꯨ ꯅꯨꯄꯤꯅ ꯑꯗꯨꯝ ꯉꯝꯈ꯭ꯔꯦ, ꯍꯥꯏꯕꯗꯤ ꯃꯣꯏ ꯅꯨꯄꯤꯈꯩꯁꯦ ꯃꯤ ꯌꯥꯝꯁꯨ ꯌꯥꯝꯃꯦꯕꯀꯣ, ꯑꯅꯣꯏꯕꯅꯁꯨ ꯑꯅꯝꯕꯅꯦꯕꯀꯣ, ꯑꯗꯣ ꯅꯨꯄꯥꯒꯤꯗꯤ ꯌꯥꯗ꯭ꯔꯦꯕꯀꯣ꯫ ꯃꯌꯥꯝ, ꯅꯨꯄꯥ ꯃꯌꯥꯝ ꯉꯝꯗ꯭ꯔꯦ, ꯐꯦꯜ ꯑꯣꯏꯔꯦ꯫ ꯑꯍꯨꯝꯂꯛ ꯆꯤꯡꯕ ꯃꯣꯏ ꯉꯝꯗꯦ ꯃꯌꯥꯝ꯫ ꯅꯨꯄꯤꯅ ꯉꯝꯈ꯭ꯔꯦꯕꯀꯣ꯫ ꯅꯨꯄꯤꯈꯩꯁꯦ ꯃꯤ ꯃꯄꯥꯡꯒꯜ ꯌꯥꯝ ꯀꯟꯕꯖꯥꯠꯅꯦꯕꯀꯣ ꯃꯌꯥꯝ꯫ ꯃꯌꯥꯝ, ꯍꯧꯖꯤꯛꯁꯤꯗ ꯑꯩꯈꯣꯏꯒꯤ ꯅꯨꯡꯁꯤꯖꯔꯕ ꯑꯩꯈꯣꯏꯒꯤ ꯃꯩꯇꯩ ꯏꯆꯤꯟ ꯏꯅꯥꯎꯁꯤꯡꯁꯨ ꯂꯩꯌꯦꯕꯀꯣ꯫ ꯑꯗꯨꯅ ꯃꯣꯏꯁꯦ ꯑꯣꯇꯣ ꯊꯧꯔꯝꯕꯗꯒꯤ, ꯂꯝꯕꯤ ꯆꯠꯂꯝꯕꯗꯒꯤ ꯈꯥꯝꯃꯒ ꯃꯣꯏꯁꯨ ꯁꯔꯨꯛ ꯌꯥꯎꯕ ꯐꯪꯉꯦ꯫ ꯑꯗꯣ ꯑꯩꯈꯣꯏꯁꯨ ꯌꯥꯝ ꯍꯔꯥꯎꯖꯩ ꯃꯌꯥꯝ꯫ ꯁꯨꯃꯥꯏꯅ ꯑꯩꯅ ꯍꯥꯏꯕꯗꯤ ꯌꯥꯝ ꯅꯨꯡꯁꯤꯅꯅ ꯆꯥꯟꯅꯅ ꯃꯌꯥꯝ ꯂꯩꯃꯤꯟꯅꯁꯤ꯫ ꯑꯗꯣ ꯃꯣꯏꯗ ꯍꯧꯖꯤꯛ ꯋꯥꯍꯪ ꯑꯃ ꯑꯅꯤ ꯈꯛꯇ ꯍꯪꯁꯤꯀꯣ ꯃꯌꯥꯝ ꯀꯣ꯫ ꯏꯇꯩꯃ, ꯁꯨꯝ ꯚꯤꯗꯤꯑꯣ ꯁꯨꯝ ꯅꯝꯕꯅꯦꯕꯀꯣ꯫ ꯏꯇꯩꯃ, ꯋꯥ ꯑꯃ ꯑꯅꯤꯗ ꯁꯨꯝ ꯍꯪꯒꯦꯕꯀꯣ꯫ ꯉꯁꯤꯁꯦ ꯑꯩꯈꯣꯏꯒꯤ ꯑꯁꯤꯁꯦ ꯐꯦꯁꯇꯤꯚꯦꯜ ꯒꯨꯗꯨꯏ ꯀꯧꯋꯦꯕꯀꯣ, ꯉꯁꯤ ꯄꯥꯡꯊꯣꯛꯏꯁꯦ꯫ ꯏꯃꯥ ꯍꯣꯏꯁꯦ ꯀꯩ ꯂꯝꯗꯒꯤꯅꯦꯕ? ꯑꯩꯈꯣꯏꯗꯤ ꯀꯥꯟꯆꯤꯄꯨꯔꯗꯒꯤ꯫ ꯀꯥꯟꯆꯤꯄꯨꯔꯗꯩꯅꯦꯕꯀꯣ꯫ ꯏꯃꯥ ꯍꯣꯏꯁꯦ ꯍꯧꯖꯤꯛ ꯀꯥꯏ ꯆꯠꯂꯨꯏꯅꯣ? ꯑꯩꯈꯣꯏ ꯑꯁꯇꯤ ꯑꯃ ꯆꯠꯂꯨꯕ꯫ ꯑꯣ, ꯑꯁꯇꯤ ꯑꯃ ꯆꯠꯂꯨꯕꯅꯦꯕꯀꯣ ꯍꯧꯖꯤꯛ ꯏꯃꯥ ꯍꯣꯏꯁꯦ꯫ ꯑꯗꯣ ꯏꯃꯥ ꯍꯣꯏ, ꯑꯩꯅ ꯍꯥꯏꯕꯗꯤ ꯅꯆꯥ ꯑꯩꯅ ꯍꯥꯏꯖꯅꯤꯡꯕꯗꯤꯀꯣ, ꯑꯩꯈꯣꯏꯁꯦ, ꯑꯩꯈꯣꯏ ꯑꯃꯈꯛꯇꯅꯦꯕꯀꯣ꯫ ꯃꯥꯅꯦ, ꯃꯥꯅꯦ꯫ ꯁꯨꯃꯥꯏꯅ ꯍꯔꯥꯎ ꯇꯌꯥꯝꯅꯀꯣ, ꯍꯔꯥꯎ ꯇꯌꯥꯝꯅ, ꯑꯩꯈꯣꯏ ꯏꯆꯤꯜ ꯏꯅꯥꯎꯅꯤ ꯑꯃꯠꯇꯅꯤ꯫ ꯑꯗꯨꯅ ꯁꯤ ꯇꯧꯔꯝꯕꯁꯤꯗ ꯑꯩꯈꯣꯏꯅ ꯍꯔꯥꯎꯗꯅ, ꯑꯩꯈꯣꯏꯅ ꯌꯥꯎꯅꯤꯡꯗꯅ ꯌꯥꯎꯖꯕꯅꯦꯕ꯫ ꯑꯣ, ꯃꯥꯅꯦ꯫ ꯑꯩꯁꯤꯅ ꯏꯃꯥ ꯍꯣꯏꯅ ꯂꯥꯛꯄꯗꯣ ꯉꯁꯥꯏ ꯅꯆꯥ ꯑꯩꯉꯣꯟꯗ ꯍꯔꯥꯎꯕ ꯌꯥꯝ ꯐꯥꯎꯋꯦꯕꯀꯣ꯫ ꯑꯩꯈꯣꯏ ꯑꯃꯠꯇꯅꯤ ꯍꯥꯏꯕꯗꯣ ꯁꯤꯅ ꯁꯛ ꯇꯥꯛꯇꯣꯏꯅꯦꯕꯀꯣ꯫ ꯑꯩꯁꯨ ꯑꯁꯤꯗ ꯌꯥꯎꯕ ꯌꯥꯏ, ꯑꯁꯤ ꯌꯥꯎꯗꯕ ꯃꯈꯩ ꯚꯤꯗꯤꯑꯣ ꯊꯑꯣꯏ ꯅꯝꯃꯤꯕꯅꯦꯕꯀꯣ꯫ ꯍꯌꯦꯡꯋꯥꯏ ꯃꯦꯃꯣꯔꯤ ꯀꯣꯏꯅ ꯍꯧ ꯂꯩꯍꯧꯅꯕ ꯍꯥꯏꯅꯀꯣ꯫ ꯑꯩꯈꯣꯏ ꯅꯨꯡꯁꯤ ꯆꯥꯟꯅꯅ ꯂꯩꯕ, ꯑꯃꯠꯇ ꯑꯣꯏꯅ ꯂꯩꯕ꯫ ꯂꯩꯕꯗ ꯅꯠꯇꯅ ꯅꯨꯡꯁꯤꯅꯩ ꯍꯥꯏꯕꯗꯣ, ꯑꯗꯨꯅꯦ, ꯎꯠꯄꯅꯦꯕꯀꯣ꯫ ꯑꯣ, ꯍꯣꯏ, ꯍꯣꯏ, ꯏꯃꯥ꯫ ꯅꯨꯡꯉꯥꯏ ꯌꯥꯏꯐꯅ ꯆꯠꯂꯨꯀꯣ, ꯏꯃꯥꯀꯣ꯫ ꯑꯩꯈꯣꯏꯁꯨ, ꯀꯩ ꯍꯥꯏꯇꯥꯔꯦ, ꯅꯨꯡꯉꯥꯏ ꯌꯥꯏꯐꯅ ꯑꯗꯨꯝ ꯄꯥꯡꯊꯣꯛꯍꯧꯔꯒꯦ꯫ ꯌꯥꯝ ꯅꯨꯡꯉꯥꯏꯖꯔꯦ, ꯏꯃꯥ꯫ ꯌꯥꯗ꯭ꯔꯦ, ꯍꯧꯖꯤꯛ one more time again. Finish the game. ꯂꯨꯄꯥ 10 ꯁꯨꯔꯕ ꯅꯨꯄꯤ, ꯑꯧ꯫ ꯅꯨꯄꯤ ꯑꯣꯏꯅ 10 ꯁꯨꯒꯗꯕꯗꯣ ꯅꯨꯄꯥ ꯑꯣꯏꯅ ꯃꯉꯥ꯫ ꯑꯗꯨꯅ ꯌꯥꯕ꯭ꯔꯣ? ꯇꯧꯕꯤꯔꯣ꯫ ꯌꯦꯡꯉꯣ, ꯌꯦꯡꯉꯣ, ꯌꯦꯡꯉꯣ꯫ ꯅꯨꯄꯥ ꯃꯉꯥ, ꯅꯨꯄꯤ 10꯫ ꯃꯁꯤꯡ ꯊꯤꯌꯨ꯫ ꯆꯨꯝꯕ꯭ꯔꯥ ꯂꯥꯟꯕ꯭ꯔꯥ ꯍꯥꯏꯕꯗꯣ꯫ Bye bye, bye bye, bye bye, bye bye. Three game. One for you, ja, ja, oh, oh. One, two. One, two, three. Khan! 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 ꯗꯥꯏꯌꯨ! ꯈꯥꯟꯅ ꯅꯩꯔꯦ ꯀꯁꯥꯔ꯫ ꯅꯨꯄꯤ ꯑꯅꯤꯒ ꯅꯨꯄꯥ ꯑꯃꯒꯅꯦꯕꯀꯣ ꯍꯧꯖꯤꯛ ꯆꯤꯡꯅꯗꯣꯏꯁꯦ꯫ ꯁꯤꯗ ꯏꯅꯥꯎꯅꯨꯄꯥ ꯑꯃ ꯂꯩꯔꯦ꯫ ꯀꯃꯂꯥ, ꯀꯃꯂꯥ꯫ ꯈꯥꯝꯕꯤ! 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 ꯅꯩꯗꯦ, ꯈꯥꯝꯕꯤ꯫ ꯃꯔꯥꯏ ꯄꯥꯈꯪꯅꯦ, ꯑꯩꯈꯣꯏ ꯄꯥꯈꯪꯅꯦ꯫ ꯃꯌꯥꯝ, ꯍꯧꯖꯤꯛꯁꯦ ꯑꯩꯈꯣꯏꯁꯦ ꯏꯁꯤꯡ ꯆꯥꯏꯅꯕ ꯍꯥꯏꯕ ꯇꯥꯔꯦꯀꯣ, ꯏꯁꯤꯡ ꯆꯥꯏꯅꯕ ꯏꯁꯤꯡ ꯀꯧꯔꯨꯕꯅꯦꯕꯀꯣ, ꯃꯣꯏ ꯏꯁꯤꯡ ꯑꯃꯨꯛ ꯂꯥꯛꯑꯦ꯫ ꯍꯧꯖꯤꯛ ꯁꯤꯗ ꯂꯩꯔꯤꯕ ꯃꯤ ꯃꯌꯥꯝꯁꯦ, ꯁꯤ ꯃꯌꯥꯝꯁꯦ ꯍꯧꯖꯤꯛ ꯑꯃꯨꯛ ꯏꯁꯤꯡ ꯁꯥꯟꯅꯗꯣꯏꯅꯦꯕꯀꯣ꯫ ꯑꯗꯣ ꯃꯌꯥꯝ ꯌꯦꯡꯃꯤꯟꯅꯔꯁꯤ ꯃꯌꯥꯝ꯫ ꯃꯌꯥꯝ ꯁꯤꯅꯤꯗꯣ꯫ ꯑꯩ ꯌꯨꯝ ꯌꯧꯔꯦ ꯍꯧꯖꯤꯛ꯫ ꯑꯗꯣ ꯒꯤꯟꯀꯤꯕ ꯍꯥꯏꯅ ꯑꯩꯈꯣꯏ ꯁꯤꯗ ꯊꯕꯛ ꯑꯃ ꯇꯧꯅꯦꯕꯀꯣ, ꯍꯥꯏꯕꯗꯤ ꯂꯥꯏꯒꯤꯒꯨꯝꯕ ꯊꯥꯗꯣꯛꯄꯒꯨꯝꯕ ꯍꯥꯏꯕ ꯇꯥꯔꯦ꯫ ꯑꯁꯣꯝꯗ ꯏꯁꯩ ꯊꯥꯏꯌꯦꯕꯀꯣ, ꯑꯁꯤꯗ ꯑꯗꯨꯝ ꯇꯥꯔꯒꯗꯤ ꯑꯩ ꯋꯥ ꯈꯔ ꯊꯨꯅ ꯍꯥꯏꯔꯛꯀꯦꯀꯣ, ꯃꯣꯏꯅ ꯏꯁꯩ ꯇꯥꯗꯅꯕꯗꯣ꯫ ꯁꯤꯗ ꯂꯩꯔꯤꯕ ꯄꯣꯠꯁꯦ ꯑꯩꯈꯣꯏꯒꯤ ꯂꯥꯏꯒꯤ ꯊꯧꯔꯝꯒꯨꯝꯕ ꯍꯥꯏꯕ ꯇꯥꯔꯦꯀꯣ꯫ ꯃꯁꯤꯁꯦ ꯑꯩꯈꯣꯏꯒꯤ ꯊꯣꯡꯖꯤꯟ ꯃꯄꯥꯟꯗ ꯌꯥꯟꯈꯠꯂꯒ ꯊꯝꯗꯣꯏꯅꯦꯕꯀꯣ꯫ ꯆꯥꯛꯀ ꯀꯩꯀꯩꯁꯤꯗ ꯃꯈꯜ ꯈꯔ ꯂꯩꯔꯤꯕꯀꯣ, ꯑꯁꯤ ꯍꯥꯞꯇꯣꯏꯅꯦ꯫ ꯑꯩ ꯎꯍꯜꯂꯛꯀꯦꯕꯀꯣ ꯃꯌꯥꯝ꯫ ꯑꯁꯣꯝꯗ ꯃꯣꯏ ꯚꯤꯗꯤꯑꯣ ꯃꯈꯣꯟ ꯇꯥꯏ, ꯏꯁꯩ ꯃꯈꯣꯟ ꯇꯥꯏꯌꯦꯕ, ꯀꯣꯄꯤꯔꯥꯏꯠ ꯆꯥꯕꯒꯤ ꯌꯥꯕ ꯂꯩꯌꯦꯕꯀꯣ, ꯑꯗꯨꯅ ꯑꯩ ꯐꯔꯛ ꯇꯥꯕ ꯍꯥꯏꯇꯥꯔꯦꯀꯣ ꯃꯌꯥꯝ꯫ ꯑꯩ ꯎꯍꯜꯂꯛꯑꯒꯦ ꯑꯗꯨꯗꯤ꯫ ꯃꯌꯥꯝ ꯇꯨ, ꯁꯤꯗ ꯑꯩꯈꯣꯏ ꯏꯃꯥꯅ ꯇꯧꯕꯁꯤꯀꯣ, ꯂꯥ ꯂꯥꯇꯣꯟꯗ ꯇꯧꯔꯒ ꯐꯤꯖꯥ ꯁꯥꯔꯒ ꯇꯧꯕꯅꯦ꯫ ꯌꯦꯔꯨꯝꯁꯨ ꯌꯥꯎꯕꯅꯦ, ꯑꯗꯨꯒ ꯁꯤꯗ ꯏꯟꯁꯥꯡ ꯂꯩꯔꯦ, ꯆꯥꯛ ꯂꯩꯔꯦꯀꯣ, ꯊꯥꯗꯣꯛꯇꯣꯏꯁꯦ ꯏꯃꯥ꯫ ꯑꯇꯣꯞꯄꯗꯤ ꯏꯃꯥ?